ꯑꯩꯒꯤ ꯁꯩꯔꯦꯡꯒꯤ ꯃꯃꯤꯡ ꯇꯣꯛꯄ ꯉꯝꯗꯕ ꯅꯤꯁꯥ. ꯍꯦ ꯌꯨ ꯅꯨꯡꯁꯤꯕꯤ, ꯊꯤꯡꯂ ꯊꯤꯡꯂꯒ ꯇꯥꯡꯕ, ꯇꯥꯡꯂ ꯇꯥꯡꯂꯒ ꯍꯥꯎꯕ, ꯊꯤꯡꯂ ꯊꯤꯡꯂꯒ ꯍꯦꯟꯕ, ꯂꯤꯛꯂꯤꯗ 500 ꯄꯤꯔꯁꯨ ꯅꯪꯕꯨ ꯊꯥꯗꯣꯛꯄ ꯉꯝꯗ꯭ꯔꯦꯅꯦ. ꯑꯣꯏꯔꯦ ꯅꯪꯁꯦ ꯑꯩꯒꯤ ꯇꯣꯛꯄ ꯉꯝꯗꯕ ꯅꯤꯁꯥ. ꯅꯣꯡꯃꯒꯤ ꯈꯤꯇꯪ ꯇꯥꯍꯧꯗ꯭ꯔꯗꯤ ꯋꯥꯈꯜ ꯂꯧꯁꯤꯡ ꯊꯣꯛꯇꯦꯅꯦ. ꯅꯣꯡꯃꯒꯤ ꯈꯔ ꯇꯥꯈ꯭ꯔꯗꯤ ꯃꯥꯂꯦꯝꯁꯦ ꯑꯩꯅ ꯉꯝꯗꯧꯏ. ꯋꯥꯔꯦꯝ ꯋꯥꯖꯥꯎ ꯉꯥꯡꯕꯗ ꯍꯧꯈꯤꯕ ꯈꯪꯍꯧꯗꯦ ꯃꯇꯝꯁꯨ. ꯃꯁꯤ ꯑꯣꯏꯔꯦꯀꯣ ꯅꯤꯁꯥ, ꯇꯣꯛꯄ ꯉꯝꯗꯕ ꯅꯤꯁꯥ. ꯅꯇꯤꯛ ꯅꯌꯥꯏ ꯍꯦꯟꯕꯅ ꯄꯩꯁꯥꯒ ꯂꯩꯇꯕ ꯅꯨꯃꯤꯠꯇꯤ ꯈꯨꯌꯥ ꯂꯨꯈꯨꯝ ꯍꯨꯝꯃꯤꯗꯣ. ꯐꯪꯗ ꯐꯪꯂꯛꯇ꯭ꯔꯕ ꯇꯥꯟꯖꯥ ꯃꯃꯥꯒꯤ ꯎꯄꯨ ꯍꯥꯡꯉꯤꯗꯣ. ꯐꯅꯦꯛ ꯑꯍꯟꯕ ꯌꯦꯠꯄꯤꯗꯣ. ꯑꯁꯤꯒꯨꯝꯕ ꯃꯇꯝ ꯌꯧꯔꯐꯥꯎ ꯇꯣꯛꯄ ꯉꯝꯗꯕ ꯅꯤꯁꯥ. ꯄꯣꯛꯉꯝꯗꯕ ꯇꯥꯏꯕꯪ ꯃꯄꯣꯛꯁꯤꯗ ꯂꯥꯏꯅꯥ ꯆꯦꯜꯂꯦꯅꯦ ꯍꯛꯆꯥꯡꯁꯨ.